ꯑꯩꯈꯣꯏ ꯃꯤꯑꯣꯏꯕꯁꯦ ꯄꯩꯁꯥ ꯂꯤꯀꯣꯟ ꯄꯥꯏꯔꯕ ꯀꯥꯟꯗ ꯊꯕꯛ ꯏꯪꯈꯥꯡ ꯆꯥꯎꯅ ꯇꯧꯔꯕ ꯀꯥꯟꯗ ꯅꯁꯥꯗ ꯅꯪꯒꯤ ꯄꯨꯟꯁꯤꯗ ꯑꯋꯥꯠꯄ ꯑꯃꯠꯇ ꯂꯩꯇ꯭रे ꯈꯜꯂꯁꯤꯕ ꯅꯪꯒꯤ ꯄꯨꯟꯁꯤꯗ ꯅꯪꯒꯤ ꯅꯤꯡꯖꯕ ꯈꯨꯗꯤꯡꯃꯛꯁꯦ ꯌꯥꯝꯅ ꯂꯥꯏꯅ ꯐꯪꯉꯦ ꯈꯜꯂꯁꯤꯕ ꯃꯇꯝ ꯑꯗꯨꯗꯀꯣ ꯅꯁꯥꯗ ꯏꯒꯣ ꯍꯥꯏꯕ ꯏꯒꯣ ꯑꯃꯁꯦ ꯂꯥꯛꯏꯕ ꯏꯒꯣ ꯍꯥꯏꯕ ꯏꯒꯣꯁꯦ ꯀꯔꯤꯅꯣ ꯍꯥꯏꯔꯕꯗꯀꯣ ꯅꯁꯥꯗ ꯅꯪꯅ ꯍꯦꯜꯂꯦ ꯑꯩꯉꯣꯟꯗꯒꯤ ꯑꯍꯦꯟꯕ ꯂꯩꯇ꯭रे ꯑꯩ ꯇꯧꯅꯤꯡꯕ ꯇꯧꯕ ꯉꯝꯒꯅꯤ ꯃꯁꯤꯒꯨꯝꯕ ꯋꯥꯈꯜꯂꯣꯟ ꯈꯜꯂꯛꯄ ꯃꯁꯤ ꯏꯒꯣ ꯀꯧꯔꯤꯕ ꯀꯔꯤꯒꯨꯝꯕ ꯃꯁꯤꯒꯨꯝꯕ ꯋꯥꯈꯜꯂꯣꯟ ꯈꯜꯂꯛꯄ ꯊꯣꯛꯂꯕ ꯅꯁꯥꯗ ꯏꯒꯣ ꯂꯥꯛꯄ ꯊꯣꯛꯂꯕꯀꯣ ꯅꯪ ꯑꯃꯨꯛꯇꯪ ꯅꯣꯟꯊꯔꯒꯀꯣ ꯈꯟꯊꯧꯕ ꯅꯪꯁꯦ ꯀꯗꯥꯏꯗꯒꯤ ꯍꯧꯔꯛꯈꯤ ꯃꯇꯧ ꯀꯔꯝꯅ ꯍꯧꯔꯛꯈꯤ ꯅꯪꯅ ꯃꯁꯤ ꯌꯧꯅꯅꯕ ꯍꯣꯠꯅꯕꯗ ꯅꯪ ꯑꯋꯥꯕ ꯀꯌꯥ ꯑꯃ ꯅꯪꯈꯤ ꯍꯥꯏꯕꯁꯦ ꯃꯤꯑꯣꯏꯕꯒꯤ ꯄꯨꯟꯁꯤꯗ ꯏꯒꯣ ꯍꯥꯏꯕ ꯏꯒꯣꯁꯦ ꯐꯠꯇꯦꯕ ꯃꯁꯤꯅ ꯃꯤꯑꯣꯏꯕꯕꯨ ꯍꯟꯊꯅ ꯎꯍꯜꯂꯤꯕꯀꯣ ꯍꯦ ꯒꯥꯏꯁ ꯉꯁꯤꯁꯨ ꯑꯩ ꯋꯥꯔꯤ ꯑꯅꯧꯕ ꯑꯃꯒ ꯂꯣꯏꯅꯅ ꯂꯥꯛꯆꯔꯤ ꯉꯁꯤꯒꯤ ꯋꯥꯔꯤ ꯑꯁꯤꯁꯨ ꯌꯥꯝꯅ ꯏꯟꯇꯔꯦꯁꯇꯤꯡ ꯑꯣꯏꯕꯅꯤ ꯋꯥꯔꯤ ꯑꯁꯤꯅ ꯍꯧꯗ꯭ꯔꯤꯉꯩꯗ ꯃꯍꯧꯁꯥꯒꯨꯝꯅ ꯉꯁꯤ ꯑꯩ ꯅꯈꯣꯏꯗ ꯄꯥꯎꯈꯣꯟ ꯑꯃꯇꯪ ꯆꯟꯖꯒꯦ ꯉꯁꯤꯒꯤ ꯄꯥꯎꯈꯣꯟ ꯑꯁꯤ ꯀꯔꯤꯅꯣ ꯍꯥꯏꯕꯗ ꯑꯩꯈꯣꯏ ꯄꯤꯛꯂꯤꯉꯩꯗꯀꯣ ꯃꯈꯣꯡ ꯃꯔꯤꯅ ꯆꯠꯄ ꯑꯗꯨꯒ ꯆꯥꯎꯔꯒ ꯃꯈꯣꯡ ꯑꯅꯤꯅ ꯆꯠꯄ ꯑꯗꯨꯒ ꯑꯍꯜ ꯑꯣꯏꯔꯒꯅ ꯃꯈꯣꯡ ꯑꯍꯨꯝꯅ ꯆꯠꯄ ꯃꯁꯤ ꯀꯔꯤꯅꯣ ꯍꯥꯏꯕ ꯀꯅꯥꯒꯨꯝꯕ ꯈꯪꯕꯤꯕ ꯊꯣꯛꯂꯒꯗꯤ ꯀꯃꯦꯟ ꯁꯦꯛꯁꯟꯗ ꯀꯃꯦꯟ ꯇꯧꯗꯨꯅ ꯇꯥꯛꯄꯤꯔꯛꯎ ꯑꯩꯈꯣꯏꯒꯤ ꯅꯤꯡꯊꯧ ꯑꯃꯀꯣ ꯃꯥꯁꯦ ꯃꯥꯒꯤ ꯂꯣꯏꯅꯕꯤꯒ ꯂꯣꯏꯅꯅ ꯃꯥꯒꯤ ꯃꯆꯥꯅꯨꯄꯤ ꯑꯃꯈꯛ ꯌꯥꯎꯖꯩꯕ ꯃꯥꯁꯦ ꯅꯤꯡꯊꯧ ꯑꯁꯤ ꯄ꯭ꯔꯖꯥꯒꯤ ꯃꯇꯦꯡ ꯄꯥꯡꯕ ꯈꯣꯠꯄ ꯌꯥꯝꯅ ꯐꯩꯕꯀꯣ ꯃꯇꯝꯒꯤ ꯃꯇꯨꯡ ꯏꯟꯅ ꯃꯥꯒꯤ ꯃꯆꯥꯅꯨꯄꯤꯁꯦ ꯆꯥꯎꯁꯜꯂꯛꯂꯦꯕ ꯊꯥꯖ ꯌꯣꯟꯖꯕ ꯌꯥꯁꯜꯂꯛꯂꯦ ꯑꯗꯨꯒ ꯅꯤꯡꯊꯧ ꯑꯁꯤ ꯑꯍꯜ ꯑꯣꯏꯁꯜꯂꯛꯂꯦꯕꯀꯣ ꯅꯤꯡꯊꯧ ꯑꯁꯤꯅ ꯑꯍꯜ ꯑꯣꯏꯁꯜꯂꯛꯂꯕ ꯀꯥꯟꯗ ꯃꯥꯅ ꯈꯟꯖꯕꯅꯦꯕ ꯃꯥꯅ ꯂꯩꯈꯤꯗ꯭ꯔꯕ ꯀꯥꯟꯗ ꯃꯥꯒꯤ ꯇꯨꯡꯗ ꯅꯤꯡꯊꯧ ꯁꯪ ꯑꯁꯤ ꯀꯅꯥꯅ ꯁꯦꯟꯅꯍꯧꯒꯅꯤ ꯄ꯭ꯔꯖꯥ ꯃꯌꯥꯝꯁꯦ ꯀꯅꯥꯅ ꯄꯥꯟꯅꯍꯧꯒꯅꯤ ꯃꯥꯅ ꯈꯟꯕꯅꯦꯕ ꯃꯥꯒꯤ ꯃꯆꯥꯅꯨꯄꯤꯒꯤ ꯅꯨꯄꯥ ꯑꯣꯏꯒꯗꯕ ꯃꯤꯑꯣꯏ ꯑꯗꯨꯗ ꯃꯥꯒꯤ ꯅꯤꯡꯊꯧꯒꯤ ꯐꯝ ꯑꯁꯦ ꯄꯤꯒꯦ ꯃꯥꯕꯨ ꯅꯤꯡꯊꯧ ꯑꯣꯏꯍꯟꯒꯅꯤ ꯍꯥꯏꯅ ꯃꯁꯤ ꯈꯜꯂꯒ ꯃꯥꯅꯀꯣ ꯋꯥꯈꯜ ꯑꯃ ꯈꯟꯕꯅꯦꯕ ꯈꯜꯂꯕ ꯀꯥꯟꯗ ꯃꯥꯅ ꯉꯁꯥꯏꯒꯤ ꯃꯥꯒꯤ ꯃꯟꯇ꯭ꯔꯤ ꯑꯁꯦ ꯀꯧꯔꯒ ꯍꯥꯏꯕꯅꯦꯕ ꯌꯦꯡꯉꯨ ꯃꯟꯇ꯭ꯔꯤ ꯍꯌꯦꯡ ꯑꯌꯨꯛ ꯉꯟꯇꯥꯅ ꯑꯩꯒꯤ ꯅꯤꯡꯊꯧ ꯁꯪ ꯑꯁꯤꯗ ꯌꯧꯔꯛꯄ ꯉꯝꯕ ꯃꯤꯑꯣꯏ ꯑꯗꯨꯗ ꯑꯩꯒꯤ ꯏꯆꯥꯅꯨꯄꯤꯁꯦ ꯊꯥꯖꯒꯅꯤ ꯑꯗꯨꯒ ꯑꯩꯒꯤ ꯅꯤꯡꯊꯧꯐꯝ ꯑꯁꯦ ꯃꯥꯅ ꯐꯝꯒꯗꯕꯅꯤ ꯑꯗꯨꯒ ꯑꯩꯒꯤ ꯇꯨꯡꯗ ꯃꯥꯅ ꯅꯤꯡꯊꯧ ꯑꯣꯏꯒꯗꯕꯅꯤ ꯁꯤꯅꯦꯕ ꯃꯁꯤ ꯍꯥꯏꯔꯕ ꯀꯥꯟꯗ ꯉꯁꯥꯏꯒꯤ ꯃꯟꯇ꯭ꯔꯤ ꯑꯗꯨꯅ ꯍꯥꯏꯕꯅꯦꯕ ꯅꯤꯡꯊꯧ ꯑꯗꯨꯗ ꯅꯤꯡꯊꯧ ꯑꯃꯨꯛꯇꯪ ꯐꯖꯅ ꯈꯟꯊꯧꯗ ꯍꯥꯏꯅ ꯅꯤꯡꯊꯧ ꯑꯗꯨꯅ ꯍꯥꯏꯕꯅꯦꯕ ꯑꯩ ꯐꯖꯅ ꯈꯟꯊꯔꯕꯅꯤ ꯈꯟꯊꯔꯕ ꯇꯨꯡꯗꯅꯤ ꯑꯩꯅ ꯍꯥꯏꯔꯤꯕꯁꯦ ꯃꯔꯝ ꯑꯁꯤꯅ ꯑꯩꯒꯤ ꯋꯥꯍꯩꯁꯦ ꯑꯩꯈꯣꯏꯒꯤ ꯄ꯭ꯔꯖꯥ ꯃꯌꯥꯝꯗ ꯂꯥꯎꯊꯣꯛꯈ꯭ꯔꯣ ꯄ꯭ꯔꯖꯥ ꯃꯌꯥꯝꯗ ꯇꯥꯛꯄꯤ ꯇꯝꯕꯤꯈ꯭ꯔꯣ ꯁꯤꯅꯦꯕ ꯍꯥꯏꯕꯒꯤ ꯃꯇꯨꯡ ꯏꯟꯅ ꯃꯊꯪꯒꯤ ꯅꯨꯃꯤꯠꯇ ꯃꯤꯑꯣꯏ ꯃꯌꯥꯝ ꯑꯃ ꯂꯥꯛꯄꯅꯦꯕ ꯑꯗꯨꯕꯨ ꯑꯍꯥꯟꯕꯗ ꯃꯤꯑꯣꯏ ꯑꯃꯈꯛ ꯆꯪꯉꯛꯄꯅꯦꯕ ꯃꯤꯑꯣꯏ ꯑꯗꯣ ꯍꯥꯏꯕꯗꯤ ꯐꯤꯔꯣꯜ ꯆꯥꯔꯣꯟꯁꯨ ꯌꯥꯝꯅ ꯐꯠꯇꯦꯕꯀꯣ ꯁꯦꯒꯥꯏꯕꯣꯏ ꯀꯩꯕꯣꯏ ꯇꯧꯔ ꯆꯪꯉꯛꯄꯅꯦꯕ ꯆꯪꯉꯛꯂꯕꯁꯨꯀꯣ ꯃꯥꯅ ꯍꯥꯏꯈꯤꯕꯒꯤ ꯃꯇꯨꯡ ꯏꯟꯅ ꯃꯥꯒꯤ ꯃꯆꯥꯅꯨꯄꯤ ꯑꯗꯨꯒ ꯂꯨꯍꯣꯡꯕꯤꯔꯦꯕ ꯉꯁꯥꯏꯒꯤ ꯅꯨꯄꯥ ꯑꯗꯣ ꯅꯤꯡꯊꯧꯒꯤ ꯇꯧꯐꯝ ꯊꯣꯛꯄ ꯃꯉꯣꯟꯗ ꯇ꯭ꯔꯦꯅꯤꯡ ꯄꯨꯝꯕ ꯄꯤꯔꯦꯕꯀꯣ ꯅꯨꯄꯥ ꯑꯗꯣ ꯑꯗꯨꯛꯀꯤ ꯃꯇꯤꯛ ꯒ꯭ꯌꯥꯟ ꯇꯥꯏ ꯐꯩ ꯍꯥꯏꯕꯗꯀꯣ ꯅꯤꯡꯊꯧ ꯑꯗꯨꯅ ꯄꯥꯝꯖꯕ ꯅꯤꯡꯊꯧ ꯑꯣꯏꯕꯗ ꯃꯇꯤꯛ ꯆꯥꯏ ꯍꯥꯏꯕ ꯃꯤꯑꯣꯏ ꯑꯗꯨ ꯑꯣꯏꯕ ꯉꯁꯥꯏꯒꯤ ꯅꯤꯡꯊꯧ ꯑꯁꯦ ꯃꯥꯒꯤ ꯅꯤꯡꯊꯧ ꯁꯪ ꯑꯗꯨꯗ ꯂꯩꯔꯤꯕ ꯁꯅꯥ ꯂꯤꯀꯣꯟ ꯃꯌꯥꯝꯁꯤꯡꯁꯦ ꯍꯥꯏꯕꯗꯤ ꯀꯥ ꯑꯃꯃꯝꯗ ꯂꯣꯏꯅ ꯊꯝꯕꯅꯦꯕ ꯀꯥ ꯑꯁꯤꯒꯤ ꯆꯥꯕꯤ ꯃꯌꯥꯝꯁꯤꯡꯁꯦ ꯃꯥꯒꯤ ꯂꯩꯔꯤꯕ ꯃꯟꯇ꯭ꯔꯤ ꯄ꯭ꯔꯖꯥꯁꯤꯡꯁꯤꯗꯨꯒꯀꯣ ꯇꯣꯉꯥꯟ ꯇꯣꯉꯥꯟꯕ ꯃꯤꯑꯣꯏꯗ ꯑꯃꯃꯝ ꯑꯗꯨꯝ ꯊꯝꯕꯅꯦꯕ ꯃꯤꯑꯣꯏ ꯑꯃꯠꯇꯗ ꯍꯥꯏꯕꯗꯤ ꯃꯥꯒꯤ ꯁꯅꯥ ꯂꯤꯀꯣꯟꯒꯤ ꯆꯥꯕꯤꯁꯦ ꯄꯤꯗꯦꯕ ꯃꯤꯑꯣꯏ ꯈꯨꯗꯤꯡꯃꯛꯇ ꯑꯃꯃꯝ ꯊꯝꯕꯅꯦꯕ ꯑꯗꯨꯒ ꯉꯁꯥꯏꯒꯤ ꯅꯤꯡꯊꯧ ꯑꯁꯦ ꯃꯁꯤꯅꯀꯣ ꯃꯥꯒꯤ ꯃꯁꯥꯗ ꯆꯥꯕꯤ ꯑꯃꯗꯤ ꯂꯩꯕ ꯃꯁꯤꯒꯤ ꯆꯥꯕꯤ ꯑꯁꯦ ꯀꯅꯥ ꯑꯃꯠꯇꯗ ꯁꯤꯟꯅꯗꯕꯅꯦꯕ ꯑꯗꯨꯒ ꯉꯁꯥꯏꯒꯤ ꯅꯤꯡꯊꯧ ꯑꯁꯤꯅꯀꯣ ꯃꯥꯅ ꯁꯤꯟꯅꯗꯕ ꯁꯣ ꯑꯗꯨꯒꯤ ꯇꯣꯉꯥꯟꯕ ꯀꯥ ꯑꯃ ꯂꯩꯕ ꯃꯗꯨꯒꯤ ꯀꯥ ꯑꯗꯨꯗ ꯆꯪꯈ꯭ꯔꯒ ꯅꯨꯃꯤꯠꯀꯤ ꯄꯨꯡꯈꯥꯏ ꯑꯃꯃꯝ ꯂꯧꯔꯒ ꯑꯗꯨꯝ ꯊꯣꯛꯂꯛꯀꯅꯦꯕ ꯃꯗꯨ ꯀꯥ ꯑꯗꯨꯒꯤ ꯃꯅꯨꯡꯗꯨꯗ ꯀꯔꯤ ꯂꯩ ꯍꯥꯏꯕꯁꯦ ꯃꯥꯒꯤ ꯃꯆꯥꯅꯨꯄꯤꯗꯒꯤ ꯍꯧꯔꯒ ꯅꯤꯡꯊꯧꯒꯤ ꯃꯥꯒꯤ ꯅꯨꯄꯤꯗꯒꯤ ꯍꯧꯔꯒ ꯃꯥꯒꯤ ꯃꯟꯇ꯭ꯔꯤꯗꯒꯤ ꯍꯧꯔꯒ ꯀꯅꯥ ꯑꯃꯠꯇ ꯈꯪꯗꯦꯕ ꯉꯁꯥꯏꯒꯤ ꯃꯟꯇ꯭ꯔꯤ ꯑꯁꯤꯅꯗꯤ ꯅꯣꯡꯃꯗꯤꯀꯣ ꯈꯟꯕꯅꯦꯕ ꯑꯃꯨꯛꯇꯪ ꯅꯤꯡꯊꯧ ꯑꯁꯤꯗ ꯍꯪꯒꯦ ꯃꯁꯤꯒꯤ ꯀꯥ ꯑꯁꯤꯒꯤ ꯃꯅꯨꯡꯗ ꯀꯔꯤ ꯂꯩ ꯍꯥꯏꯅꯀꯣ ꯃꯟꯇ꯭ꯔꯤ ꯑꯁꯤꯅ ꯀꯤꯔꯗꯨꯅꯀꯣ ꯅꯤꯡꯊꯧ ꯑꯗꯨꯗ ꯍꯪꯕꯅꯦꯕ ꯅꯤꯡꯊꯧ ꯑꯗꯨꯗ ꯀꯔꯤ ꯍꯥꯏꯔꯦ ꯍꯥꯏꯕꯗꯀꯣ ꯎꯁꯤꯠ ꯊꯑꯣꯏꯗꯕ ꯃꯁꯤꯕꯨ ꯍꯪꯒꯅꯤ ꯍꯥꯏꯅ ꯑꯩꯒꯤ ꯇꯣꯉꯥꯟꯕ ꯑꯩꯒꯤ ꯄꯥꯔꯁꯣꯅꯦꯜ ꯑꯣꯏꯕꯁꯤꯗ ꯅꯪ ꯍꯪꯐꯝ ꯀꯔꯤ ꯊꯣꯛꯏ ꯀꯥꯏꯅ ꯍꯥꯏꯕꯅꯦꯕꯀꯣ ꯃꯗꯨ ꯍꯥꯏꯔꯕ ꯃꯇꯨꯡꯗꯀꯣ ꯉꯁꯥꯏꯒꯤ ꯃꯟꯇ꯭ꯔꯤ ꯑꯁꯤ ꯍꯪꯒꯗꯧꯕ ꯀꯤꯔꯦꯕ ꯑꯗꯨꯒ ꯃꯟꯇ꯭ꯔꯤ ꯑꯁꯤꯅꯀꯣ ꯃꯁꯤ ꯃꯇꯧ ꯀꯔꯝꯅ ꯈꯪꯕ ꯉꯝꯒꯅꯤ ꯃꯁꯤ ꯈꯜꯂꯕ ꯀꯥꯟꯗꯀꯣ ꯃꯥꯅ ꯉꯁꯥꯏꯒꯤ ꯅꯤꯡꯊꯧ ꯑꯗꯨꯒꯤ ꯃꯥꯒꯤ ꯅꯨꯄꯤ ꯑꯗꯨꯗ ꯆꯠꯂ ꯍꯥꯏꯖꯕꯅꯦꯕ ꯃꯁꯤꯒꯤ ꯀꯥ ꯑꯁꯤꯗ ꯀꯔꯤ ꯂꯩ ꯈꯣꯠꯂꯤ ꯑꯃꯨꯛꯇꯪ ꯌꯦꯡꯁꯤ ꯃꯁꯤꯒꯤ ꯁꯣ ꯑꯁꯤ ꯀꯅꯥ ꯑꯃꯠꯇꯁꯨ ꯁꯤꯟꯅꯗꯦ ꯃꯁꯤ ꯍꯥꯏꯔꯕ ꯀꯥꯟꯗ ꯉꯁꯥꯏꯒꯤ ꯅꯤꯡꯊꯧꯒꯤ ꯅꯨꯄꯤ ꯑꯗꯨꯅꯀꯣ ꯅꯤꯡꯊꯧ ꯑꯗꯨꯗ ꯍꯥꯏꯕꯅꯦꯕ ꯍꯥꯏꯔꯕ ꯀꯥꯟꯗꯀꯣ ꯅꯤꯡꯊꯧ ꯑꯗꯨ ꯌꯥꯗꯦꯕ ꯑꯗꯨꯕꯨ ꯃꯥꯒꯤ ꯅꯨꯄꯤ ꯑꯣꯏꯕꯅꯤꯅ ꯅꯨꯄꯤꯒꯤ ꯅꯤꯡꯉꯥꯏ ꯍꯥꯏꯔꯦꯗꯅꯀꯣ ꯎꯄꯥꯏ ꯂꯩꯇꯦꯕ ꯃꯥꯁꯤꯅ ꯃꯥꯒꯤ ꯅꯨꯄꯤ ꯑꯁꯤꯅ ꯇꯛꯃꯟꯕꯗꯒꯤꯀꯣ ꯃꯥꯁꯤꯅ ꯃꯥꯒꯤ ꯅꯨꯄꯤ ꯑꯁꯤ ꯄꯨꯔꯒꯀꯣ ꯃꯟꯇ꯭ꯔꯤ ꯑꯗꯨ ꯄꯨꯔꯒꯀꯣ ꯃꯥꯒꯤ ꯉꯁꯥꯏꯒꯤ ꯀꯥ ꯇꯣꯉꯥꯟꯕ ꯑꯃ ꯂꯩꯕ ꯀꯅꯥ ꯑꯃꯠꯇꯗ ꯁꯣ ꯄꯤꯗꯕꯗꯣ ꯃꯗꯨ ꯍꯥꯡꯗꯣꯛꯂꯒ
ngasagi mantri amasung magi nupi ado pusala changmaniba changlaba kanda ka adogi manungda karisu amatta leiramdeba karisu amatta leiramdaba se ubasida miyam se ngakpaniba manung aduda ko phiron ani khaktang yana leiramaniba phiron ani desu segaiba phiron madu uraba kanda ko ngasagi magi nupi aduna hangbaniba karinu masidi masigi ka sida karisu amatta leite mkhoi miyam se ngakpa phangmaniba maduda ningthau aduna ko haibaniba masida yaliba phi se masi aigi phini aise matau karamna phibam mase mafam mase yorakhibano matau karamna ai ngasi ningthau uribano haibase yamna sangi wari yamna sangi kariguma matamda ai aigi punchida ko habadi aina hele aingonda gi ahen ba leitre masiguma wakhalon sek laklaba aingonda ego haiba ego se laklaba ko matam aduda ai masigi ka sida changlaga ko masigi phirona se yengbani aigi haurak pham se yengbani ba ai kai dagi haurakhi matau karamna haurakhi awaba ke ama nanglakhi haibase akhoi miobagi hakchangda ego haiba ego se phatte aina hele haibase chatloidabani ba kariguma matamda masiguma wakhalon lakpa thoklagadi ai ka sida changlaga aigi haurak phamdu yenglaga aigi haurak phamdu khallaga ai matau karamna haurakhi madu khallaga ai isana isabu penajabani maduna ai kaidongaida kariguma matamda aina hele haiba wakhamche khallaga chatpa ngamde nangi punsida ko phana ahena thui leiragasu ko nangna hele haiba wakhamche kaidongaida khalloidabani ba kariguma matamda amutang nontharaga khantharaga yenguba nangse matau karamna haurakhi nangna ngasi leiriba mafamado madu yawdamagi damakta nang awaba kya ama nanglakhi nangse ngasi nungaina haurakpa macha ama oiragasu ko nang amutang ko nangi ima baba gi khaluba nakoi gi ima baba do mafam kaidagi haurakhi makhoida matau karamna awaba kya ama nanglakhi nakoi gi ima baba do su ko nungai yaifana haurakpa oiragadi ko nakoi gi ima baba do makhoidu matau karamna haurakhi ado thigatluba ꯑꯩꯈꯣꯏꯒꯤ ꯍꯧꯔꯛꯐꯝ ꯍꯥꯏꯕꯁꯤ ꯌꯥꯝꯅ ꯃꯔꯨꯑꯣꯏꯕ ꯃꯇꯝ ꯄꯨꯝꯕꯗ ꯀꯔꯤꯒꯨꯝꯕ ꯃꯇꯝꯗ ꯑꯩꯅ ꯍꯦꯜꯂꯦ ꯍꯥꯏꯅ ꯆꯠꯂꯣꯏꯗꯕꯅꯤ ꯏꯁꯥꯗ ꯏꯒꯣ ꯊꯝꯂꯣꯏꯗꯕꯅꯤ ꯑꯉꯝꯕ ꯃꯇꯝꯗ ꯃꯇꯦꯡ ꯄꯥꯡꯒꯗꯕꯅꯤ ꯐꯅ ꯅꯪꯅ ꯄꯩꯁꯥ ꯄꯥꯏꯒꯦꯔꯥ ꯐꯅ ꯅꯪꯅ ꯑꯆꯧꯕ ꯃꯤꯑꯣꯏ ꯑꯃ ꯑꯣꯏꯒꯦꯔꯥ ꯏꯒꯣ ꯍꯥꯏꯕ ꯏꯒꯣꯁꯦ ꯃꯁꯤꯅ ꯃꯤꯑꯣꯏꯕꯕꯨ ꯃꯨꯠꯍꯟꯕꯁꯨ ꯉꯝꯃꯤ ꯑꯩꯈꯣꯏ ꯃꯤꯑꯣꯏꯕꯒꯤ ꯄꯨꯟꯁꯤꯗꯀꯣ ꯄꯩꯁꯥꯅ ꯃꯊꯛ ꯀꯥꯕ ꯉꯝꯒꯅꯤꯕ ꯑꯗꯨꯕꯨ ꯄꯩꯁꯥꯁꯤꯡꯁꯦ ꯅꯪ ꯃꯊꯛꯇ ꯄꯨꯔꯒ ꯆꯠꯄ ꯉꯝꯃꯣꯏꯕ ꯃꯁꯤ ꯀꯩꯗꯧꯉꯩꯗ ꯀꯥꯎꯒꯅꯣꯕ ꯑꯗꯨꯒ ꯃꯁꯤ ꯍꯥꯏꯔꯒ ꯉꯁꯤꯒꯤ ꯋꯥꯔꯤ ꯑꯁꯤ ꯃꯇꯥꯡ ꯑꯁꯤꯗ ꯂꯣꯏꯁꯤꯟꯖꯔꯒꯦ ꯋꯥꯔꯤ ꯑꯁꯤꯅ ꯅꯨꯡꯉꯥꯏꯕꯤꯕ ꯊꯣꯛꯂꯒꯗꯤ ꯆꯦꯅꯦꯜ ꯑꯁꯤ ꯅꯨꯡꯁꯤꯕꯤꯗꯨꯅ ꯁꯕꯁꯀ꯭ꯔꯥꯏꯕ ꯇꯧꯕꯤꯔꯝꯃꯨ ꯊꯦꯡꯅꯔꯁꯦ ꯑꯩꯒꯤ ꯃꯊꯪꯒꯤ ꯚꯤꯗꯤꯑꯣꯗ ꯃꯇꯝ ꯑꯗꯨ ꯐꯥꯎꯕꯒꯤꯗꯃꯛꯇ ꯀꯥꯏꯅꯔꯁꯤ ꯕꯥꯏ ꯕꯥꯏ